ꯑꯣꯖꯥ, ꯑꯩꯈꯣꯏꯒꯤ ꯄꯧꯒꯥꯏ ꯀꯦꯟꯗ꯭ꯔꯒꯤ ꯍꯪꯒꯨꯟ ꯇꯨ ꯏꯔꯣꯡꯐꯧꯒꯤ ꯂꯝꯕꯤꯁꯤ ꯑꯣꯖꯥꯅ ꯍꯥꯏꯐꯦꯠ ꯆꯦꯟꯕꯤꯔꯒ, ꯑꯩꯈꯣꯏ ꯃꯦꯗꯤꯌꯥꯗ ꯀꯩꯗꯗꯤ ꯍꯥꯟꯅ ꯃꯃꯥꯡꯗ ꯇꯥꯕ ꯐꯪꯈ꯭ꯔꯦ꯫ ꯑꯗꯨ ꯍꯧꯖꯤꯛ ꯍꯧꯖꯤꯛ ꯑꯣꯖꯥꯅ ꯆꯦꯟꯕꯗꯨꯗ ꯄ꯭ꯔꯣꯁꯦꯁꯁꯤ ꯀꯗꯥꯏ ꯌꯧꯔꯕꯅꯣ, ꯍꯧꯖꯤꯛ ꯁꯦꯝꯃꯛꯀꯅꯤ ꯍꯥꯏꯕꯒꯤ ꯊꯥꯖꯕ ꯂꯩꯔꯤꯕ꯭ꯔꯥ ꯂꯩꯇꯕ꯭ꯔꯥ ꯍꯥꯏꯕꯗꯨ ꯑꯩꯈꯣꯏ ꯄ꯭ꯔꯖꯥꯁꯤꯡꯁꯤꯗ ꯑꯩꯈꯣꯏ ꯍꯥꯏꯐꯦꯠꯇ ꯑꯣꯖꯥꯅ ꯈꯪꯍꯟꯕꯤꯌꯨ ꯍꯥꯏꯅꯤꯡꯉꯤ꯫ ꯑꯁꯂꯥꯃꯨ ꯑꯂꯥꯏꯀꯨꯝ꯫ ꯑꯩꯈꯣꯏ ꯍꯧꯖꯤꯛ ꯃꯐꯝ ꯃꯐꯝꯗ ꯁꯤ ꯂꯝꯕꯤꯒꯤꯁꯤ ꯑꯗꯨꯝ ꯍꯪꯉꯤ ꯃꯌꯥꯝꯁꯤꯅ꯫ ꯂꯝꯕꯤꯒꯤꯁꯤ ꯍꯪꯉꯤꯁꯤ, ꯂꯝꯕꯤꯁꯤ ꯁꯦꯝꯕꯤꯒꯗꯧꯔꯤꯕ꯭ꯔꯥ, ꯁꯦꯝꯕꯤꯔꯣꯏꯗꯧꯔꯤꯕ꯭ꯔꯥ, ꯀꯗꯥꯏꯐꯥꯎ ꯄ꯭ꯔꯣꯁꯦꯁ ꯂꯩꯈ꯭ꯔꯦ ꯍꯥꯏꯁꯤ꯫ ꯑꯩꯈꯣꯏ ꯑꯣꯅꯔꯦꯕꯜ MLAꯁꯤ ꯀꯌꯥꯔꯛꯁꯨ ꯋꯥꯔꯤ ꯁꯥꯔꯦ, ꯑꯗꯨ ꯁꯦꯝꯕꯤꯒꯅꯤ, ꯁꯦꯝꯕꯤꯒꯅꯤ ꯍꯥꯏꯔꯒ ꯑꯗꯨꯝ ꯁꯦꯝꯗꯅ ꯂꯩꯕꯅꯤ꯫ ꯍꯧꯖꯤꯛꯁꯨ ꯃꯥ ꯁꯦꯝꯒꯅꯤꯗꯤ ꯍꯥꯏ, ꯑꯗꯨꯒ ꯁꯨꯡꯁꯦꯝ ꯁꯦꯝꯕꯒꯤ ꯋꯥꯐꯝꯗꯤ ꯂꯩꯇꯦ꯫ ꯊꯣꯡ ꯑꯃ ꯂꯩꯕꯁꯤꯁꯨ ꯂꯣꯏꯁꯤꯟꯗꯦ, ꯂꯝꯕꯤ ꯃꯌꯥꯝꯁꯤꯁꯨ ꯂꯣꯏꯁꯤꯟꯗꯦ꯫ ꯂꯝꯕꯤ ꯑꯅꯧꯕ ꯅꯠꯇꯕ ꯑꯩꯈꯣꯏꯒꯤ ꯃꯦꯟꯇꯦꯅꯦꯟꯁꯀꯤ ꯂꯧꯊꯣꯛꯈꯤꯕ ꯄꯩꯁꯥꯗꯨꯁꯨ ꯑꯝꯇ ꯁꯦꯝꯕꯤꯌꯨ ꯍꯥꯏꯕꯗꯣ ꯑꯗꯨ ꯁꯦꯝꯕꯤꯗꯅ ꯑꯗꯨꯝ ꯂꯩꯕꯅꯤ꯫ MLAꯁꯤꯅ ꯁꯦꯝꯃꯛꯇꯕꯗꯒꯤ ꯍꯧꯖꯤꯛ ꯑꯩꯈꯣꯏ ꯑꯣꯔꯒꯅꯥꯏꯖꯦꯁꯟꯅ ꯗꯣꯅꯦꯁꯟ ꯇꯧꯕꯗ ꯑꯩꯈꯣꯏ ꯍꯧꯖꯤꯛ ꯍꯧꯖꯤꯛ ꯃꯌꯥꯝ ꯁꯣꯁꯤꯌꯦꯜ ꯋꯥꯔꯀꯔꯁꯤꯡꯅ ꯃꯇꯦꯡ ꯄꯥꯡꯉꯒ, ꯑꯩꯈꯣꯏꯒꯤ ꯃꯧꯂꯥꯅꯥ ꯑꯂꯥꯎꯗꯤꯟ ꯈꯣꯏ ꯀꯩꯈꯣꯏꯅ ꯃꯇꯦꯡ ꯈꯔ ꯄꯥꯡꯉꯒ ꯂꯝꯕꯤꯗꯨ ꯁꯦꯝꯕ ꯍꯧꯔꯤ꯫ ꯑꯇꯣꯞꯄꯁꯤꯡꯁꯤꯁꯨ ꯑꯗꯨꯝ ꯈꯔ ꯈꯔ ꯑꯉꯝꯕ ꯁꯦꯝꯃꯛꯀꯅꯦꯅ ꯂꯩꯔꯤ꯫ ꯑꯗꯨ MLAꯒꯤ ꯊ꯭ꯔꯨꯗꯒꯤꯗꯤ ꯁꯦꯝꯃꯛꯇꯧ ꯃꯥꯟꯗ꯭ꯔꯦ꯫ ꯃꯔꯝꯗꯤ ꯍꯥꯏꯖꯟꯕ, ꯃꯆꯤꯟ ꯊꯤꯖꯟꯕꯁꯤ ꯑꯩꯈꯣꯏ ꯑꯣꯔꯒꯅꯥꯏꯖꯦꯁꯟꯗꯐꯥꯎ ꯊꯤꯔꯦ, ꯑꯗꯨ ꯄ꯭ꯔꯖꯥꯗꯗꯤ ꯀꯔꯤ ꯑꯣꯏꯅꯤ? ꯁꯤ ꯄ꯭ꯔꯨꯐ ꯏꯚꯤꯗꯦꯟꯁ ꯂꯩꯕ ꯉꯥꯛꯇꯅꯤ꯫ ꯑꯗꯨꯅ ꯑꯩꯈꯣꯏ MLAꯒꯤ ꯑꯣꯏꯅꯗꯤ ꯊꯥꯖꯕꯒꯤ ꯋꯥꯡꯃꯗ ꯂꯩꯈ꯭ꯔꯦ꯫ ꯍꯥꯏꯕꯗꯤ ꯍꯧꯖꯤꯛ ꯑꯇꯣꯞ ꯑꯇꯣꯞꯄ ꯀꯦꯟꯗ꯭ꯔꯁꯤ ꯂꯣꯏ ꯁꯦꯝꯅꯔꯤ, ꯑꯗꯣ ꯑꯩꯈꯣꯏ ꯀꯦꯟꯗ꯭ꯔꯁꯤꯗꯗꯤ ꯁꯦꯝꯕꯒꯤ ꯋꯥꯐꯝ ꯑꯃꯐꯥꯎ ꯎꯗꯦ ꯍꯥꯏꯕꯁꯤ ꯃꯌꯥꯝꯗ ꯊꯝꯖꯔꯤ꯫ ꯑꯩꯅ MLA ꯅꯠꯇꯕꯅꯤꯅ MLAꯅ ꯁꯦꯝꯃꯛꯇ꯭ꯔꯒꯗꯤ ꯑꯩꯈꯣꯏꯅ ꯀꯩꯁꯨ ꯇꯧꯕ ꯉꯝꯃꯣꯏ꯫ ꯃꯔꯝꯗꯤ ꯑꯩꯈꯣꯏ CSO ꯂꯩꯕꯅꯤ, ꯑꯩꯈꯣꯏꯒꯤ ꯁꯤꯒꯅꯦꯆꯔꯁꯤ ꯁꯔꯀꯥꯔꯗ ꯆꯠꯄ ꯂꯩꯇꯕꯅꯤꯅ꯫ ꯑꯗꯨꯅꯤ, ꯑꯗꯨ ꯂꯥꯎꯕꯗꯤ ꯃꯌꯥꯝ ꯑꯃ ꯂꯥꯎꯏ, ꯇꯧꯏ, ꯑꯗꯨ ꯇꯥꯕꯤꯅꯕ ꯃꯤꯅ ꯇꯥꯔꯛꯇꯕꯅꯤꯅ ꯎꯄꯥꯏ ꯂꯩꯇꯦ꯫ ꯑꯗꯨ ꯃꯌꯥꯝꯅ ꯈꯟꯊꯕꯤꯔꯣ, ꯑꯩꯈꯣꯏꯒꯤ ꯆꯍꯤ 5ꯁꯤꯒꯤ ꯀꯦꯟꯗ꯭ꯔꯁꯤꯗ ꯀꯔꯤ ꯐꯤꯕꯝ, ꯀꯔꯤ ꯈꯨꯗꯣꯜ ꯄꯤꯔꯛꯈꯤ ꯑꯃꯗꯤ ꯂꯝꯕꯤ ꯊꯣꯡꯁꯤ ꯀꯃꯥꯏꯅ ꯂꯩꯔꯤ ꯁꯤ ꯄ꯭ꯔꯖꯥ ꯃꯌꯥꯝꯅ ꯈꯪꯉꯨ꯫ ꯃꯁꯤ ꯑꯩꯅ ꯊꯣꯏꯅ ꯍꯥꯏꯅꯤꯡꯉꯥꯏ ꯑꯣꯏꯗꯦ꯫ ꯑꯗꯨ ꯑꯣꯖꯥ, ꯀꯔꯤ ꯁꯦꯝꯃꯛꯀꯅꯤ ꯍꯥꯏꯕꯒꯤ ꯂꯝꯕꯤꯁꯦ ꯑꯣꯖꯥꯗ ꯊꯥꯖꯕ ꯂꯩꯕ꯭ꯔꯥ ꯂꯩꯇꯕ꯭ꯔꯥ? ꯑꯗꯨ ꯃꯐꯝꯗ ꯈꯤꯇꯪ ꯃꯌꯥꯝꯗ ꯊꯝꯕꯤꯌꯨ꯫ ꯍꯧꯖꯤꯛ ꯑꯩꯈꯣꯏ ꯀꯦꯟꯗ꯭ꯔꯒꯤ ꯀ꯭ꯔꯣꯔ 5 ꯁꯝꯊꯤꯡ, ꯀꯦꯟꯗ꯭ꯔꯒꯤ ꯀ꯭ꯔꯣꯔ 5ꯔ 7ꯂ ꯂꯥꯛꯈꯤꯕꯅꯤ꯫ ꯑꯗꯣ ꯋꯥꯒꯥꯏ ꯀꯦꯟꯗ꯭ꯔꯒꯤ ꯄꯥꯡꯒꯜ ꯑꯦꯔꯤꯌꯥ ꯑꯃꯐꯥꯎ ꯌꯥꯎꯗ꯭ꯔꯦ꯫ ꯋꯥꯒꯥꯏꯔꯣꯝꯗ ꯂꯣꯏ ꯌꯥꯎꯈ꯭ꯔꯦ꯫ ꯑꯩꯈꯣꯏ ꯀ꯭ꯔꯣꯔ 5ꯒꯤ ꯍꯟꯗꯛ ꯄ꯭ꯔꯣꯖꯦꯛ ꯑꯃ ꯃꯅꯤꯄꯨꯔꯒꯤ ꯑꯣꯜ ꯀꯦꯟꯗ꯭ꯔ 60ꯁꯤ, MLA 60ꯁꯤꯒꯤ ꯍꯥꯞꯄꯛꯄꯅꯤ꯫ ꯑꯗꯣ ꯄꯥꯡꯒꯟꯒꯤ ꯑꯦꯔꯤꯌꯥꯗ ꯑꯃꯐꯥꯎ ꯌꯥꯎꯗꯕꯅꯤ꯫ ꯋꯥꯒꯥꯏ ꯃꯈꯥ, ꯋꯥꯒꯥꯏ ꯀꯛꯆꯤꯡ ꯁꯨꯃꯥꯏꯅ ꯑꯁꯣꯝꯗ ꯂꯣꯏ ꯆꯠꯈꯤꯕꯅꯤ꯫ ꯑꯩꯗꯤ ꯁꯦꯝꯃꯛꯇꯧ ꯃꯥꯟꯗꯦ, ꯃꯔꯝꯗꯤ ꯃꯃꯥꯡꯒꯤꯗꯁꯨ ꯁꯦꯝꯕꯒꯤ ꯄ꯭ꯔꯣꯒ꯭ꯔꯥꯝ ꯍꯥꯞꯄꯝꯗ꯭ꯔꯦ꯫ ꯑꯗꯣ ꯍꯟꯗꯛꯀꯤ ꯂꯨꯄꯥ ꯀ꯭ꯔꯣꯔ 5 ꯑꯩꯈꯣꯏ ꯀꯦꯟꯗ꯭ꯔꯒꯤ ꯆꯥꯛꯊꯨꯡ ꯂꯥꯛꯄꯁꯤꯗꯁꯨ ꯄꯥꯡꯒꯟ ꯑꯦꯔꯤꯌꯥꯗ ꯍꯥꯞꯇꯕꯅꯤꯅ ꯁꯦꯝꯃꯛꯇꯧ ꯊꯥꯖꯕ ꯂꯩꯇꯦ꯫ ꯑꯗꯨꯕꯨ ꯁꯦꯝꯕꯤꯔꯗꯤ ꯈ꯭ꯋꯥꯏꯗꯒꯤ ꯐꯩ ꯍꯥꯏꯕꯁꯤ ꯑꯩ ꯊꯝꯖꯒꯦ꯫ ꯁꯤꯅꯦ ꯑꯩꯈꯣꯏꯒꯤ ꯎꯆꯨꯋꯥ ꯅꯁꯇꯥꯎꯒꯤ ꯂꯝꯕꯤꯅꯤ ꯃꯁꯤ꯫ ꯁꯤꯒꯤ ꯐꯤꯕꯝꯁꯤꯅꯤ ꯍꯧꯖꯤꯛ ꯂꯩꯔꯤꯁꯤ꯫ ꯄ꯭ꯔꯖꯥ ꯑꯩꯈꯣꯏꯅꯅꯦ ꯀꯔꯤꯝꯇ ꯀꯥꯟꯅꯔꯣꯏ꯫ ꯑꯩꯈꯣꯏ ꯁꯥꯃꯨ ꯃꯊꯣꯟꯗ ꯄꯦꯅꯥ ꯈꯣꯡꯒꯨꯝ ꯑꯣꯏꯔꯝꯅꯦ꯫ ꯑꯗꯨꯅ ꯃꯁꯤꯒꯤ ꯂꯝꯕꯤ ꯊꯣꯡꯁꯤꯒꯤ ꯈꯤꯇꯪ ꯆꯨꯞꯈꯠꯂꯒ ꯑꯇꯩ ꯗꯤꯕꯂꯞꯃꯦꯟꯗꯨ ꯇꯣꯛꯈꯤꯁꯤ꯫ ꯑꯗꯨꯅ ꯃꯁꯤꯗ ꯈꯜꯂꯒ ꯑꯩꯈꯣꯏꯅ ꯂꯥꯛꯀꯗꯧꯕ ꯏꯂꯦꯛꯁꯟꯁꯦ ꯑꯦꯅꯤ ꯃꯩꯇꯩ ꯑꯣꯏꯁꯅꯨ, ꯄꯥꯡꯒꯜ ꯑꯣꯏꯁꯅꯨ, ꯑꯗꯨꯒ ꯑꯦꯅꯤ ꯄꯥꯔꯇꯤ ꯑꯣꯏꯁꯅꯨ, ꯃꯁꯤꯗ ꯑꯐꯕ ꯇꯧꯔꯛꯀꯗꯕ ꯑꯃꯗꯤ ꯁꯃꯥꯖꯁꯤꯒꯤ ꯑꯩꯈꯣꯏ ꯃꯌꯥꯝꯗ ꯑꯋꯥꯕ ꯄꯤꯔꯣꯏꯗꯕ ꯑꯃꯗꯤ ꯑꯩꯈꯣꯏ ꯃꯌꯥꯝꯕꯨ ꯅꯨꯡꯉꯥꯏꯍꯟꯒꯗꯕ ꯑꯗꯨꯒꯨꯝꯕ ꯀꯦꯟꯗꯤꯗꯦꯠ ꯑꯃ ꯑꯩꯈꯣꯏ ꯈꯟꯃꯤꯟꯅꯁꯤ ꯑꯃꯗꯤ ꯄꯩꯁꯥꯗ ꯑꯗꯩ ꯀꯩꯗ ꯈꯜꯂꯣꯏꯁꯤ ꯍꯥꯏꯕꯁꯤ ꯃꯌꯥꯝꯗ ꯊꯝꯅꯤꯡꯉꯤ꯫